ꯃꯌꯥꯝ ꯉꯁꯤꯁꯨ ꯃꯊꯦꯜ ꯑꯃ ꯄꯨꯗꯨꯅ ꯂꯥꯛꯑꯦꯕꯀꯣ ꯑꯗꯣ ꯉꯁꯤꯒꯤ ꯃꯊꯦꯜꯁꯤꯗꯤ ꯍꯪꯒꯥꯝ ꯃꯔꯨꯒ ꯀꯩꯅꯣꯒ ꯀꯔꯤ ꯔꯧꯒ ꯊꯣꯡꯕꯅꯦꯕꯀꯣ ꯔꯦꯁꯤꯄꯤꯁꯨ ꯑꯗꯨꯝ ꯍꯥꯞꯆꯔꯝꯒꯦ ꯑꯗꯨꯒ ꯁꯤꯗꯅ ꯎꯁꯣꯏꯒ ꯊꯩꯕꯣꯡ ꯃꯔꯨꯒ ꯀꯪꯅ ꯃꯦꯠꯄꯅꯦꯕꯀꯣ ꯀꯥꯡꯁꯨ ꯍꯥꯏꯒꯗ꯭ꯔꯥ ꯀꯩꯅꯣ ꯑꯗꯨꯗꯤ ꯆꯥꯕ ꯍꯧꯔꯒꯦꯀꯣ ꯃꯌꯥꯝ ꯁꯤꯒꯤ ꯃꯊꯦꯜꯁꯦꯀꯣ ꯑꯩ ꯍꯥꯟꯅ ꯍꯥꯏꯗꯤ ꯌꯨꯝ ꯄꯥꯜꯂꯛꯇ꯭ꯔꯤꯉꯩꯗ ꯁꯤꯒꯤ ꯃꯊꯦꯜꯁꯦ ꯑꯃꯨꯛꯐꯥꯎ ꯆꯥꯗꯦꯕꯀꯣ ꯑꯗꯨꯒꯀꯣ ꯁꯤꯗ ꯂꯥꯛꯑꯒ ꯑꯩꯈꯣꯏꯒꯤ ꯃꯃꯥꯅ ꯁꯤ ꯆꯥꯕ ꯇꯥꯛꯄꯤꯔꯤꯃꯦꯕꯀꯣ ꯊꯣꯡꯕꯁꯨ ꯍꯥꯟꯅ ꯍꯩꯔꯝꯗꯦ ꯑꯗꯩ ꯃꯃꯥꯅ ꯊꯣꯡꯕ ꯎꯕꯗꯒꯤ ꯑꯗꯨꯝ ꯑꯩꯁꯨ ꯑꯗꯨꯝ ꯍꯩꯔꯦ ꯍꯧꯖꯤꯛ ꯆꯥꯕ ꯍꯧꯔꯦ ꯃꯌꯥꯝ ꯍꯥꯎ ꯎꯁꯣꯏꯒ ꯊꯩꯕꯣꯡ ꯃꯔꯨꯒ ꯃꯦꯠꯄꯁꯤ ꯐꯖꯅ ꯅꯩꯔꯦ ꯃꯌꯥꯝ ꯍꯥꯎꯋꯦ ꯃꯔꯨꯅꯤ
ꯊꯩꯕꯣꯡ ꯃꯔꯨ ꯃꯦꯠꯆꯧꯗꯝꯁꯦ ꯌꯥꯎꯔꯦ ꯃꯌꯥꯝยำหาวเครมยำกันซิดีลอยบายบาย